ꯍꯦꯜꯂꯣ ꯒꯥꯏꯁ, ꯑꯩꯁꯦ ꯀꯨꯏꯅ ꯚꯤꯗꯤꯑꯣꯁꯨ ꯊꯥꯡꯒꯠꯇ꯭ꯔꯦ, ꯑꯗꯨꯒ ꯂꯥꯏꯚꯁꯨ ꯂꯥꯛꯇꯕ ꯀꯨꯏꯔꯦ꯫ ꯉꯁꯤꯁꯦ ꯑꯗꯨꯝ ꯂꯥꯏꯚ ꯂꯥꯛꯄꯅꯦ꯫ ꯁꯦꯝꯖꯤꯟꯒꯦ꯫ ꯍꯦꯜꯂꯣ꯫ ꯃꯊꯣꯏ ꯁꯣꯐꯤꯌꯥꯟ, ꯍꯥꯏ, ꯍꯦꯜꯂꯣ꯫ ꯈꯦꯂꯦꯟ, ꯍꯦꯜꯂꯣ, ꯍꯥꯏ꯫ ꯃ꯭ꯌꯥꯎ ꯍꯥꯏ, ꯃ꯭ꯌꯥꯎ꯫ ꯀꯨꯏꯔꯦ ꯂꯥꯏꯚꯁꯨ ꯂꯥꯛꯇꯕ, ꯚꯤꯗꯤꯑꯣ ꯊꯥꯡꯒꯠꯇꯕ ꯀꯨꯏꯔꯦ꯫ ꯇꯤꯄ꯭ꯔꯥ ꯃꯣꯠ, ꯍꯦꯜꯂꯣ, ꯍꯥꯏ꯫ ꯂꯈꯟ ꯂꯥꯏꯁ꯭ꯔꯝ, ꯍꯥꯏ꯫ ꯍꯦꯜꯂꯣ, ꯀꯦꯂꯦꯅ ꯂꯥꯏꯛ ꯇꯧꯔꯛꯑꯦ꯫ Where are you from? I am from Silchar. ꯅꯦꯇꯣꯟ! ꯑꯉꯥꯡ ꯀꯞꯄꯦ! ꯅꯦꯇꯣꯟ! ꯅꯉꯣꯟꯗ ꯅꯠꯇꯦ꯫ ꯑꯉꯥꯡ ꯀꯞꯄꯦ ꯍꯥꯏꯕ꯫ ꯇꯨꯝ ꯍꯧꯒꯠꯂꯛꯏꯅꯤ꯫ ꯃꯌꯥꯝ ꯀꯃꯥꯏ ꯀꯃꯥꯏ ꯇꯧꯅꯔꯤꯒꯦ? ꯀꯨꯏꯔꯦ ꯄꯥꯎ ꯐꯥꯎꯅꯗꯕ꯫ ꯐꯔꯕꯣ? ꯑꯩꯈꯣꯏ ꯄꯨꯄꯨꯗꯣ ꯅꯍꯥꯟ ꯗꯦꯠ 15ꯗ ꯂꯩꯈꯤꯗ꯭ꯔꯦꯕ꯫ ꯇꯥꯇꯣꯟ ꯈꯨꯃꯟ, ꯍꯥꯏ, ꯍꯦꯜꯂꯣ꯫ ꯌꯥꯝ ꯂꯥꯡꯉꯦꯕꯀꯣ꯫ ꯑꯩꯈꯣꯏ ꯄꯨꯄꯨꯗꯣ ꯅꯍꯥꯟ ꯗꯦꯠ 15ꯗ ꯐ꯭ꯔꯥꯏꯗꯦ ꯅꯨꯃꯤꯠꯇ ꯂꯩꯈꯤꯗꯕ꯫ ꯑꯗꯨꯒꯤ ꯑꯩꯁꯦ ꯍꯟꯗꯛ ꯚꯤꯗꯤꯑꯣ ꯅꯝꯅꯤꯡꯕꯁꯨ ꯐꯥꯎꯗꯕꯗꯣ, ꯑꯗꯨꯗꯨꯒꯤ ꯊꯕꯛꯁꯨ ꯑꯗꯨꯝ ꯆꯤꯟꯕꯒꯤ, ꯇꯦꯟꯁꯟ ꯑꯣꯏꯕꯒꯤ, ꯑꯗꯨꯒꯤ ꯚꯤꯗꯤꯑꯣꯁꯨ ꯊꯥꯡꯒꯠꯇ꯭ꯔꯦ, ꯂꯥꯏꯚꯁꯨ ꯂꯥꯛꯇꯕ꯫ ꯑꯉꯥꯡ ꯃꯌꯥꯝ, ꯑꯩꯈꯣꯏꯒꯤ ꯃꯔꯤ ꯃꯇꯥ, ꯀꯖꯤꯟ ꯃꯌꯥꯝ ꯂꯥꯛꯄꯒꯤ ꯌꯥꯝ ꯂꯥꯡꯉꯦꯕ, ꯑꯉꯥꯡ ꯌꯥꯝꯃꯦꯕꯀꯣ꯫ ꯑꯉꯥꯡꯁꯦ ꯑꯉꯥꯡ ꯑꯅꯤ, ꯃꯔꯤ, ꯃꯉꯥ, ꯑꯉꯥꯡ ꯃꯉꯥꯃꯨꯛ ꯂꯩꯌꯦ꯫ ꯑꯗꯣ ꯑꯗꯨꯒꯤ ꯂꯥꯡꯕꯗꯣ ꯇꯥꯕꯗꯣ ꯅꯨꯡꯉꯥꯏꯇꯦ꯫ ꯍꯣꯏ, ꯑꯗꯨꯒꯤꯅꯦ꯫ ꯑꯗꯣ ꯍꯟꯗꯛ ꯂꯥꯏꯚꯁꯨ ꯂꯥꯛꯇ꯭ꯔꯦ, ꯚꯤꯗꯤꯑꯣꯁꯨ꯫ ꯑꯗꯨ ꯑꯗꯨꯝ ꯋꯥꯈꯜ ꯅꯨꯡꯉꯥꯏꯇꯕꯩ ꯊꯥꯡꯒꯠꯇꯕꯗꯣ, ꯊꯕꯛꯁꯨ ꯆꯤꯜꯂꯦꯕ, ꯑꯗꯨꯒꯤꯅꯦ꯫ ꯇꯨꯝ ꯍꯧꯒꯠꯂꯛꯄꯩꯅꯦꯕ꯫ ꯑꯗꯣ ꯑꯩꯁꯦ ꯊꯕꯛ ꯀꯩꯀꯥ ꯇꯧꯔꯝꯕꯅꯦꯕ ꯆꯥꯛꯈꯨꯝꯒꯤ꯫ ꯑꯗꯣ ꯃꯣꯏꯁꯤꯡꯅ ꯇꯧꯍꯧꯔꯦ꯫ ꯑꯗꯨꯒꯤ ꯊꯣꯛꯂꯛꯄ, ꯉꯥꯛꯇꯪ ꯂꯥꯏꯚ ꯆꯪꯒꯦ ꯍꯥꯏꯔꯒ ꯆꯪꯉꯛꯄꯅꯤ ꯃꯌꯥꯝꯗ ꯈꯪꯍꯟꯅꯤꯡꯕꯒꯤ꯫ ꯑꯩꯗꯣ ꯅꯍꯥꯟ ꯑꯦꯂꯔꯖꯤꯁꯨ ꯐꯔꯛꯄꯒꯤ ꯁꯤ ꯂꯣꯏ ꯀꯨꯔꯣꯟꯁꯨ ꯍꯨꯕ꯫ ꯑꯗꯨꯒꯤꯅꯦ, ꯐꯕꯨꯗꯤ ꯐꯔꯦ ꯀꯦꯂꯦꯟꯗꯣ, ꯐꯔꯛꯄꯒꯤꯅꯦ ꯍꯤꯗꯥꯛ ꯀꯩꯀꯥ ꯆꯥꯔ ꯗꯣꯛꯇꯔ ꯌꯦꯡꯍꯜꯂꯒ ꯂꯣꯏꯅ ꯀꯩꯅꯣ ꯄꯣꯝꯕꯗꯣ ꯍꯟꯊꯈꯤꯕꯒꯤ ꯂꯣꯏꯅ ꯍꯧꯖꯤꯛꯅꯦ ꯀꯨꯔꯣꯟ ꯍꯨꯕ ꯇꯥꯏꯞꯇ ꯇꯧꯕꯗꯣ ꯇꯧꯋꯦꯕꯀꯣ꯫ ꯑꯗꯨꯅꯤ꯫ ꯀꯨꯏꯔꯦ ꯚꯤꯗꯤꯑꯣꯁꯨ, ꯚꯤꯗꯤꯑꯣꯕꯨꯗꯤ ꯍꯥꯟꯅ ꯅꯝꯈꯤꯕꯕꯨꯗꯤ ꯂꯩꯕꯀꯣ, ꯊꯥꯡꯒꯠꯅꯤꯡꯗꯕ ꯍꯧꯖꯤꯛ ꯑꯩ ꯀꯌꯥ ꯀꯩꯅꯣ ꯑꯣꯏꯗꯕ꯫ ꯌꯦꯡꯉꯣ ꯇꯨ, ꯁꯤ ꯂꯣꯏ ꯀꯨꯔꯣꯟ ꯍꯨꯔꯤꯁꯦ ꯎꯕ꯭ꯔꯥ? ꯀꯨꯔꯣꯟ ꯍꯨꯔꯤꯁꯦ ꯎꯕ꯭ꯔꯥ? ꯁꯦ ꯑꯦꯂꯔꯖꯤ ꯇꯧꯈꯤꯕꯗꯨꯅꯦꯕꯀꯣ꯫ ꯑꯗꯣ ꯍꯧꯖꯤꯛ ꯐꯔꯛꯄꯩ ꯂꯣꯏꯅ ꯇꯨ ꯀꯨꯔꯣꯟ ꯍꯨꯔꯤꯁꯦ꯫ ꯁꯤꯒꯁꯨ ꯃꯤꯠꯇꯁꯨ ꯄꯣꯝꯕꯒꯤꯀꯣ꯫ ꯑꯗꯣ ꯃꯌꯥꯝ ꯀꯃꯥꯏ ꯀꯃꯥꯏ ꯇꯧꯅꯔꯤꯒꯦ? ꯀꯨꯏꯔꯦ ꯄꯥꯎ ꯐꯥꯎꯅꯗꯕ꯫ ꯌꯥꯝ ꯇꯞꯄ꯭ꯔꯥ ꯑꯩꯅ ꯉꯥꯡꯉꯤꯁꯦ? ꯌꯥꯝ ꯇꯞꯄꯦꯕ꯫ ꯃꯌꯥꯝꯗꯤ ꯀꯃꯥꯏ ꯀꯃꯥꯏꯅ ꯇꯧꯅꯔꯤ? ꯀꯃꯦꯟꯠꯀ ꯑꯝꯇ ꯂꯥꯛꯇꯦ꯫ ꯅꯦꯠ ꯆꯞꯄ꯭ꯔꯣ? ꯀꯃꯥꯏꯅ ꯇꯧꯒꯦ? ꯆꯤꯡꯈꯩ ꯕ꯭ꯂꯣꯛ, ꯆꯥꯛ ꯆꯥꯔꯕꯣ? ꯆꯥꯗ꯭ꯔꯤꯌꯦ꯫ ꯏꯁꯂꯥꯝ ꯈꯥꯟ, आप कहाँ से? सिलचर से हूँ। ꯆꯥꯛ ꯆꯥꯔꯕꯣ? ꯆꯥꯛ ꯆꯥꯗ꯭ꯔꯤꯌꯦ꯫ ꯆꯥꯡ ꯑꯃꯗ ꯂꯩ ꯍꯥꯏ꯫ ꯑꯣ, ꯑꯣ꯫ ꯏꯔꯥꯡꯗꯤ ꯀꯟꯕ ꯃꯥꯜꯂꯦ ꯍꯧꯖꯤꯛ ꯃꯅꯤꯄꯨꯔꯗ꯫ ꯑꯗꯣ ꯀꯩꯀꯩ ꯃꯊꯦꯜꯗꯤ ꯆꯥꯅꯔꯒꯦ ꯅꯣꯏ? ꯕꯤꯅꯣꯗ ꯀꯨꯃꯥꯔ, ꯍꯥꯏ, ꯍꯦꯜꯂꯣ, ꯀꯦꯂꯦꯟ, ꯍꯥꯟꯅꯒ ꯀꯔꯤꯝꯇ ꯈꯦꯠꯅꯗꯦ꯫ ꯑꯣ, ꯑꯣ꯫ ꯀꯩꯗꯧꯔꯤꯅꯣ? ꯑꯗꯨꯝ ꯂꯩꯔꯝꯕꯅꯦ꯫ ꯆꯥꯛ ꯆꯥꯗ꯭ꯔꯤꯗ꯫ ꯁꯝꯁꯦ ꯉꯁꯥꯏꯗꯒꯤ ꯑꯩꯅ ꯀꯣꯛ ꯂꯨꯔꯒ ꯑꯗꯨꯝ ꯄꯨꯟꯁꯤꯟꯈꯤꯕꯒꯤ꯫ ꯏꯔꯥꯡ ꯈꯔ ꯀꯜꯂꯦ ꯍꯥꯏ꯫ ꯍꯣꯏ, ꯑꯗꯨꯅꯤ, ꯏꯔꯥꯡ ꯈꯔ ꯀꯟꯕ ꯃꯥꯜꯂꯦꯕ꯫ ꯍꯜꯂꯣ, ꯍꯥꯏ꯫ ꯑꯩ ꯆꯝꯐꯨꯠ ꯑꯣꯏꯅ ꯆꯥꯔꯦ, ꯌꯥꯝ ꯐꯩꯌꯦ ꯆꯝꯐꯨꯠ ꯆꯥꯔꯗꯤ꯫ ꯑꯩꯗꯤ ꯆꯝꯐꯨꯠꯇꯪ ꯆꯥꯕ ꯉꯝꯗꯦ꯫ ꯃꯅꯤꯄꯨꯔ ꯀꯗꯥꯏꯗꯒꯤꯅꯣ ꯍꯥꯏ ꯑꯛꯕꯔꯅ꯫ ꯑꯩ ꯀꯁꯥꯔꯗꯒꯤꯅꯦ, ꯃꯅꯤꯄꯨꯔꯗꯒꯤ ꯅꯠꯇꯤꯌꯦ꯫ ꯑꯣꯄꯦꯟꯅ ꯍꯥꯏ, ꯍꯦꯜꯂꯣ꯫ ꯀꯩ ꯍꯥꯏꯕ? ꯀꯣꯖꯣꯜ ꯖꯨꯋꯦꯜ, ꯈꯣꯖꯤꯍꯣ ꯖꯨꯋꯦꯜ ꯍꯥꯏ ꯃꯥꯜꯂꯦ꯫ ꯍꯥꯏ, ꯍꯦꯜꯂꯣ꯫ Hello, hello. Hello, ꯃꯌꯥꯝꯅ ꯆꯥꯛ ꯆꯥꯅꯔꯕꯣ? ꯀꯩꯗꯧꯔꯝꯃꯤꯅꯣ? ꯀꯩꯗꯧꯅꯔꯝꯃꯤꯅꯣ? ꯆꯝꯐꯨꯠ ꯀꯥꯡꯍꯧ ꯉꯥ ꯑꯃ ꯆꯥꯏ ꯍꯥꯏꯕ ꯍꯥꯏ꯫ ꯑꯗꯨꯗꯤ ꯑꯍꯥꯎꯕꯅꯤꯅ ꯑꯩꯗꯤ ꯆꯝꯐꯨꯠꯇꯪ ꯑꯣꯏ ꯃꯥꯜꯂꯦ ꯈꯜꯂꯨꯔꯦ꯫ ꯆꯝꯐꯨꯠꯇꯪ ꯑꯣꯏꯔꯗꯤ ꯆꯥꯕ ꯉꯝꯗꯦꯕ꯫ ꯅꯠꯇ꯭ꯔꯥ? ꯑꯗꯨꯃꯥꯏꯅ ꯃꯊꯦꯜ ꯑꯣꯏꯔꯒ ꯃꯆꯤꯗ ꯑꯣꯏꯇꯥꯔꯗꯤ ꯆꯥꯕ ꯉꯝꯃꯦꯕ꯫ ꯑꯗꯨꯒ ꯆꯝꯐꯨꯠꯇꯪ ꯆꯥꯕꯗꯨꯗꯤ ꯉꯝꯗꯦꯕ ꯑꯩꯗꯤ꯫ ꯂꯥꯡꯒꯅꯨ꯫ ꯑꯉꯥꯡ ꯌꯥꯝꯃꯦꯕ꯫ ꯂꯥꯡꯒꯅꯨ꯫ ꯀꯁꯥꯔ ꯀꯔꯝꯕ ꯂꯝꯗꯒꯤ? ꯑꯩ ꯁꯤꯕꯥꯗꯒꯤꯅꯤ, ꯁꯤꯕꯥꯗꯒꯤ꯫ ꯊꯣꯠ ꯆꯪꯉꯛꯀꯅꯨ, ꯌꯥꯗꯦ꯫ ꯚꯤꯗꯤꯑꯣꯗ ꯑꯉꯥꯡꯅ ꯆꯪꯉꯛꯄ ꯌꯥꯗꯦꯁꯦ꯫ ꯀꯁꯥꯔ ꯀꯗꯥꯏꯗꯒꯤꯅꯣ? मत करो, ꯑꯉꯥꯡ ꯃꯌꯥꯝꯁꯦ꯫ चीचे यूट्यूब पे लाइव कर रहा है, मत आ जाना। ꯇꯧꯒꯅꯨ ꯍꯧꯗꯣꯡꯗꯣ꯫ ꯑꯉꯥꯡ ꯃꯌꯥꯝꯁꯦ ꯂꯝ ꯍꯦꯟꯕ ꯍꯧꯗꯣꯡ ꯉꯥꯛꯇꯅꯤ꯫ ꯔꯣꯁꯃꯦꯔꯤ ꯍꯔꯥꯡꯇꯦ ꯍꯥꯏ ꯃꯥꯜꯂꯦ꯫ ꯍꯦꯜꯂꯣ, ꯍꯥꯏ꯫ ꯆꯦ, ꯆꯥꯛ ꯆꯥꯔꯕꯣ ꯍꯥꯏ꯫ ꯑꯩꯁꯨ ꯆꯥꯗ꯭ꯔꯤꯌꯦ, ꯆꯥꯗ꯭ꯔꯤ꯫ ꯆꯥꯗ꯭ꯔꯣꯕꯅꯤ꯫ ꯔꯕꯤꯌꯥ ꯋꯥꯍꯦꯡꯕꯝ꯫ ꯍꯥꯏ, ꯍꯦꯜꯂꯣ꯫ ꯅꯦꯠꯁꯦ ꯈꯔ ꯆꯞꯄꯦ ꯍꯥꯏ꯫ ꯍꯣꯏ, ꯈꯔ ꯅꯦꯠ ꯅꯨꯡꯉꯥꯏꯔꯝꯃꯣꯏ꯫ What special did you have today? Nothing, Jewel. ꯂꯥꯡꯒꯅꯨ꯫ ꯑꯥꯗ ꯃꯅꯨꯡꯗ, ꯃꯅꯨꯡꯗ ꯆꯣ, ꯃꯅꯨꯡꯗ꯫ ꯆꯣ, ꯆꯠꯂꯣ ꯗꯣ꯫ ꯔꯦꯕꯤꯌꯥ ꯋꯥꯍꯦꯡꯕꯝ ꯅꯨꯡꯉꯥꯏꯔꯤꯕꯣ ꯍꯥꯏ꯫ ꯌꯥꯝ ꯅꯨꯡꯉꯥꯏꯇꯦ ꯑꯗꯨꯝ꯫ ꯈꯔ ꯈꯔ꯫ ꯌꯥꯝꯅꯗꯤ ꯅꯨꯡꯉꯥꯏꯕ ꯑꯣꯏꯗꯦ ꯍꯧꯖꯤꯛ꯫ ꯁꯦ ꯃꯅꯤꯄꯨꯔ ꯄꯥꯈꯪꯅꯤ, ꯃꯅꯤꯄꯨꯔ ꯄꯥꯈꯪ ꯉꯁꯤ ꯂꯥꯛꯏꯅꯤ꯫ ꯃꯅꯤꯄꯨꯔ ꯄꯥꯈꯪꯅꯤꯁꯦ꯫ ꯃꯅꯤꯄꯨꯔ ꯀꯩꯅꯣꯒꯤ, ꯀꯩꯅꯣ, ꯄꯣꯔꯣꯝꯄꯥꯠꯀꯤ꯫ ꯔꯣꯁꯃꯦꯔꯤ ꯔꯥꯡꯇꯦ, "Where are you from?" high. "I am from Cachar." ꯑꯩꯅ ꯂꯥꯡꯒꯅꯨ, ꯗ꯭ꯔꯣꯌꯤꯡ ꯇꯧ ꯍꯥꯏꯕ ꯅꯠꯇ꯭ꯔꯥ? ꯂꯥꯡꯒꯅꯨ꯫ ꯑꯉꯥꯡ ꯃꯌꯥꯝ ꯂꯩꯕꯒꯤ ꯌꯥꯝ ꯂꯥꯡꯉꯦ꯫ ꯆꯤꯆꯦ ꯚꯤꯗꯤꯑꯣ ꯁꯦꯝꯕꯅꯦ꯫ ꯃꯌꯥꯝ ꯂꯩꯕꯅꯤꯅ ꯀꯔꯤ ꯑꯦꯟꯁꯥꯡ ꯇꯧꯔꯒꯦ? ꯂꯣꯂꯤꯄꯣꯞꯅꯤ ꯎꯠꯂꯣ꯫ ꯂꯣꯂꯤꯄꯣꯞꯅꯤ ꯎꯠꯂꯣ ꯍꯥꯏ꯫ ꯀꯩꯅꯣ ꯇꯧꯋꯦ, ꯑꯩꯈꯣꯏ ꯗꯣꯟꯆꯥ ꯍꯣꯏ ꯉꯁꯤ ꯃꯅꯤꯄꯨꯔꯗꯩ ꯂꯥꯛꯑꯦꯕꯀꯣ꯫ ꯃꯣꯏꯅ ꯕꯣꯔꯤꯒ ꯍꯋꯥꯏ ꯆꯥꯔꯒ ꯌꯥꯝ ꯄꯨꯔꯛꯑꯦꯕꯀꯣ, ꯑꯗꯨꯒꯤ ꯍꯋꯥꯏ ꯆꯥꯔꯗꯣ ꯊꯣꯡꯉꯤ ꯍꯧꯖꯤꯛ꯫ ꯑꯉꯥꯡꯗꯣ ꯇꯧꯔꯛꯀꯅꯨ꯫ ꯃꯤꯊꯥꯏ ꯄꯤꯔꯒ ꯇꯥꯟꯊꯣꯛꯑꯣ, ꯌꯥꯝ ꯂꯥꯡꯉꯦ ꯍꯥꯏ꯫ ꯗ꯭ꯔꯣꯌꯤꯡ ꯇꯧꯍꯜꯂꯤꯌꯦ ꯑꯩꯅ ꯃꯣꯏꯗꯣ꯫ ꯗ꯭ꯔꯣꯌꯤꯡ ꯀꯝꯄꯤꯇꯤꯁꯟ ꯇꯧꯍꯜꯂꯤ, ꯌꯥꯝ ꯂꯥꯡꯃꯟꯕꯒꯤ꯫ ꯃꯣꯏ ꯇꯧꯔꯤ꯫ ꯆꯨꯞ! ꯑꯉꯥꯡꯁꯤꯡꯁꯦ ꯂꯥꯡꯉꯦ ꯌꯥꯝꯅ꯫ ꯑꯗꯨ ꯗ꯭ꯔꯣꯌꯤꯡ ꯇꯧꯍꯜꯂꯤ ꯃꯣꯏꯁꯤꯡꯁꯦ꯫ ꯍꯜꯂꯣ, ꯅꯦꯠꯁꯦ ꯈꯔ ꯑꯃꯨꯛ ꯆꯞꯈ꯭ꯔꯦ ꯂꯦꯡꯉꯨꯕꯗꯒꯤ꯫ ꯀꯃꯥꯏꯅ ꯑꯩ ꯁꯥꯟꯅꯅꯤ ꯑꯩ ꯈꯪꯉꯦ꯫ ꯁꯨꯃꯥꯏꯅ꯫ उसके दोनों हाथ में करना। Oh, they are studying well. ꯂꯥꯡꯒꯅꯨꯅꯦ꯫ ꯇꯨꯃꯤꯟꯅ ꯗ꯭ꯔꯣꯌꯤꯡ ꯇꯧꯋꯦ, ꯇꯧꯗꯣꯏ ꯅꯠꯇ꯭ꯔꯥ ꯅꯣꯏ? ꯀꯩ ꯂꯩꯒꯦ ꯅꯪ ꯍꯥꯏ꯫ ꯀꯥꯏ ꯂꯩꯒꯦ ꯅꯪ? ꯑꯩ ꯌꯨꯝꯗ ꯂꯩꯌꯦ꯫ ꯑꯉꯥꯡꯁꯦ ꯃꯌꯥꯝ ꯄꯨꯟꯕꯅꯤꯅ ꯍꯔꯥꯎꯔꯤꯅꯤ꯫ ꯍꯣꯏ, ꯑꯉꯥꯡ ꯌꯥꯝꯃꯦꯕ꯫ ꯂꯣꯏꯅ ꯄꯨꯜꯂꯦ ꯍꯟꯗꯛꯇꯤ ꯑꯩꯈꯣꯏ ꯄꯨꯄꯨ ꯂꯩꯇꯕꯁꯤꯒꯀꯣ꯫ ꯂꯣꯏ ꯂꯥꯛꯅꯕꯗꯣ ꯑꯗꯨꯝ ꯌꯥꯝ ꯂꯥꯡꯉꯦ꯫ ꯍꯣꯏ! ꯅꯤꯅꯤ! ꯅꯤꯅꯤ! ꯄꯣꯔꯣꯝꯄꯥꯠ ꯀꯗꯥꯏꯋꯥꯏꯗꯅꯣ? ꯑꯩꯁꯨ ꯆꯨꯊꯦꯛꯇꯒꯤꯅꯤ, ꯑꯣꯏꯜ ꯄꯝ ꯂꯩꯕꯗ꯫ ꯃꯣꯏꯅ TV tower ꯂꯩꯕꯗꯣ, ꯑꯗꯨꯒ ꯑꯗꯨꯋꯥꯏꯒꯤ ꯑꯣꯄꯣꯖꯤꯠꯇꯒꯤ, ꯇꯤꯚꯤ ꯇꯋꯥꯔꯒꯤ ꯑꯣꯄꯣꯖꯤꯠꯇꯒꯤ꯫ ꯑꯩꯈꯣꯏ ꯗꯣꯝꯆꯥ ꯍꯣꯏ ꯂꯥꯛꯑꯦꯕ꯫ ꯑꯣꯏ, ꯃꯤꯂꯟ, ꯃꯤꯂꯟ ꯐꯨ꯫ ꯇꯨꯃꯤꯟ ꯂꯩꯌꯨ꯫ ꯅꯤꯅꯤ, ꯅꯈꯣꯟ ꯊꯣꯛꯀꯅꯨ꯫ ꯆꯣ, ꯁꯨꯃꯥꯡ ꯆꯠꯂꯣ, ꯁꯨꯃꯥꯡꯗ꯫ ꯍꯧꯗꯣꯡ ꯁꯥꯟꯅꯔꯤ ꯃꯣꯏ꯫ ꯃꯈꯣꯟ ꯊꯣꯛꯄ ꯌꯥꯗꯦ꯫ ꯑꯗꯨꯗꯤ ꯗꯤꯁꯤꯅꯦ ꯍꯥꯏꯌꯣ꯫ ꯑꯣ, ꯑꯣ, ꯑꯣ꯫ ꯅꯤꯅꯤꯁꯦ ꯑꯝꯇ ꯐꯨꯗꯣ ꯀꯩꯅꯣ꯫ ꯃꯤꯂꯟ, ꯅꯤꯅꯤꯁꯦ ꯐꯨ, ꯃꯈꯣꯟ ꯌꯥꯝ ꯍꯧꯋꯤ꯫ ꯄꯤꯔꯛꯎ, ꯖꯣꯀꯔꯒꯤ ꯃꯥꯛꯁꯇꯣ ꯄꯤꯔꯛꯑꯣ ꯑꯩꯉꯣꯟꯗ꯫ ꯁ꯭ꯄꯤꯛ ꯐ꯭ꯔꯣꯝ ꯏꯪꯂꯤꯁ ꯍꯥꯏ꯫ ꯃꯌꯥꯝ, ꯑꯩ ꯉꯁꯤꯗꯤ ꯖꯣꯀꯔ ꯁꯥꯔꯒ ꯑꯣꯏꯅ, ꯖꯣꯀꯔ ꯁꯥꯔꯒ ꯉꯁꯤ ꯈꯔ ꯃꯁꯝꯅ ꯎꯗ꯭ꯔꯦ꯫ ꯑꯁꯤ ꯀꯩꯗꯧꯔꯒꯦ? ꯇꯦꯛꯑꯦ꯫ ꯇꯧꯔꯛꯀꯅꯣ꯫ Oh, looking beautiful high. Thank you. तुम इतना ब्यूटीफुल हो, लव you है। ꯆꯠꯂꯣ, ꯆꯠꯂꯣ, ꯌꯦꯡꯉꯣ, ꯆꯦꯆꯦ ꯉꯥꯛꯇꯪ ꯂꯥꯏꯚ ꯊꯥꯏꯌꯦ꯫ ꯑꯗꯨꯅ ꯐꯔꯦ꯫ ꯁꯤꯅ ꯐꯔꯗ꯭ꯔꯥ? ꯃꯤꯅꯨꯒ꯫ ꯃꯤꯅꯨ ꯄꯤꯇꯨ꯫ ꯃꯤꯅꯨ꯫ ꯃꯤꯅꯨ, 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 ꯃꯤꯅꯨ꯫ ꯕꯥꯏ꯫ ꯕꯥꯏ ꯕꯥꯏ, ꯆꯣ꯫ ꯃꯤꯠꯇ ꯆꯪꯉꯦ꯫ Hand up, hand up. Hand and up. ꯑꯉꯥꯡꯁꯤꯡꯒꯤꯅꯤ ꯃꯣꯏ ꯁꯥꯟꯅꯕꯒꯤ꯫ And hand and down. Hand and up. ꯀ꯭ꯌꯨꯠ ꯍꯥꯏ꯫ Thank you. ꯃꯁꯤꯒꯤ ꯅꯤꯅꯤꯁꯦ ꯃꯈꯣꯟ ꯌꯥꯝ ꯍꯧꯋꯤꯕꯣ꯫ ꯒꯝꯕꯗꯤ ꯒꯝꯕꯗꯤ ꯑꯣꯏ ꯑꯣꯏ, ꯒꯝꯕꯗꯤ ꯒꯝꯕꯗꯤ ꯑꯣꯏ, ꯒꯝꯕꯗꯤ ꯑꯣꯏ ꯍꯥꯏ, ꯒꯝꯕꯗꯤ꯫ ꯒꯝꯕꯗꯤ ꯒꯝꯕꯗꯤ ꯑꯣꯏ ꯑꯣꯏ, ꯒꯝꯕꯗꯤ ꯒꯝꯕꯗꯤ ꯑꯣꯏ, ꯒꯝꯕꯗꯤ꯫ ꯑꯁꯤꯅ ꯑꯩꯈꯣꯏꯒꯤ ꯗꯦꯜꯂꯤꯒꯤ ꯄꯥꯈꯪꯅꯤ꯫ हाय करो, हाय कर दो। हाय। नाम भी बोल दो। मेरा नाम श्यान है। कहाँ से हो बोलो? आप कहाँ से आया है बोलो? किसके साथ आया? बोल दो। मेरा मामा। हाँ। कब आया? कौन सा क्लास से पढ़ते हो बोल दो। और JGC। हाँ, अच्छे से बोलो। JGC से पढ़ते हैं। ꯃꯥꯅ ꯗꯦꯜꯂꯤꯗꯒꯤ ꯂꯥꯛꯄ꯫ बाय बाय कर दो। बाय। ꯀꯩ ꯍꯥꯏꯕ? ꯑꯉꯥꯡ ꯃꯌꯥꯝ ꯁꯦꯟꯅꯕꯁꯦ ꯋꯥꯔꯝꯒꯅꯤ꯫ ꯋꯥꯏ, ꯋꯥꯏ, ꯋꯥꯏ꯫ ꯗ꯭ꯔꯣꯌꯤꯡ ꯇꯧꯍꯜꯂ ꯈꯥꯡꯉꯤꯅꯤ ꯂꯥꯡꯃꯟꯕꯒꯤ꯫ Take out your mask ꯍꯥꯏ꯫ ꯑꯅꯤꯁꯦ ꯐꯨ, ꯐꯨ ꯑꯝꯇ꯫ ꯐꯨ ꯑꯝꯇ, ꯐꯨ ꯑꯝꯇ, ꯍꯧꯗꯣꯡ ꯊꯥꯗꯣꯛꯈꯣ꯫ ꯐꯨ ꯑꯝꯇ, ꯃꯤꯂꯟ꯫ ꯂꯧꯊꯣꯛ꯫ ꯆꯣ, ꯁꯨꯃꯥꯡ, ꯆꯣ, ꯁꯨꯃꯥꯡꯗ꯫ ꯇꯧꯅꯨ꯫ ꯑꯦ, ꯗꯗꯥ ꯃꯤꯂꯟ ꯇꯧꯅꯨ꯫ ꯃꯣꯏꯅ ꯍꯧꯗꯣꯡꯁꯦ ꯐꯥꯅ ꯍꯧꯗꯣꯡꯒ ꯉꯥꯎꯔꯦ꯫ ꯍꯩ, ꯐꯨ, ꯑꯦ, ꯌꯥ, ꯀꯩꯗꯧꯔꯤꯕ, ꯀꯩꯗꯧꯔꯤꯕ? ꯗꯤꯞ꯫ ꯑꯦ, ꯐꯨꯈꯔꯦ, ꯃꯥꯅ ꯃꯤꯂꯟꯅ ꯐꯨꯈꯔꯦ, ꯇꯨ, ꯈꯠꯅꯈꯔꯦ꯫ ꯗꯗꯥ ꯃꯤꯂꯟ, ꯚꯥꯏ ꯃꯤꯂꯟ ꯑꯗꯨꯃꯥꯏꯅ ꯇꯧꯕ꯭ꯔꯥ? ꯚꯥꯏ ꯃꯤꯂꯟ ꯅꯉꯣꯟꯗ ꯑꯍꯟ ꯅꯠꯇ꯭ꯔꯥ? ꯁꯣꯔꯤ ꯍꯥꯏꯌꯨ꯫ ꯐꯔꯦ, ꯑꯗꯨꯗꯤ ꯂꯩꯌꯨ, ꯇꯨꯃꯤꯟꯅ ꯂꯩꯌꯨ꯫ ꯐꯨꯅꯕ ꯆꯥꯕ꯭ꯔꯥ? ꯐꯨꯅꯈꯠꯂꯛꯑꯦ ꯃꯣꯏꯁꯦ꯫ ये सब मुझे दे। ये सब मुझे दे। मेरे को सब दे। ये सब है। ꯁꯦ, ꯁꯦ, ꯁꯤ ꯂꯧꯀꯣ꯫ ꯁꯤ ꯊꯒꯥꯏꯀꯣ꯫ ꯍꯧꯗꯣꯡꯗꯤ ꯐꯖꯔꯝꯃꯅꯤ ꯑꯉꯥꯡ ꯃꯌꯥꯝ ꯁꯦꯟꯅ ꯐꯥꯅꯕꯗ꯫ ꯑꯗꯨꯅꯦ ꯍꯧꯗꯣꯡꯁꯦ ꯂꯣꯏꯔꯦ, ꯃꯣꯏꯅ ꯆꯞꯈꯥꯏꯕꯤꯕꯒ ꯊꯥꯡꯕꯤꯕꯒꯗ꯫ ꯑꯉꯥꯡ ꯃꯌꯥꯝꯁꯤꯅ ꯀꯣꯛ ꯉꯥꯎꯋꯦ, ꯑꯉꯥꯡ ꯌꯥꯝꯃꯟꯗꯅ꯫ ꯑꯃꯗꯤ ꯇꯨꯝꯈ꯭ꯔꯕꯅꯦ ꯁꯤꯐꯥꯎꯗ꯫ ꯑꯗꯨꯁꯨ ꯅꯤꯄꯥ ꯃꯆꯥ ꯉꯥꯛꯇ, ꯂꯝꯍꯦꯟꯕ ꯃꯆꯥ ꯉꯥꯛꯇ꯫ ꯑꯩ ꯂꯝꯍꯦꯟꯗꯦ, ꯑꯩꯗꯤ ꯂꯝꯍꯦꯟꯗꯦ꯫ ꯒꯨꯟꯗꯥ ꯉꯥꯛꯇꯅꯤ, ꯒꯨꯟꯗꯥ꯫ ꯑꯩ ꯒꯨꯟꯗꯥ ꯅꯠꯇꯦ, ꯃꯁꯤ ꯗꯤꯞꯁꯤꯅꯦ꯫ ꯑꯦ, ꯅꯪꯅꯦ, ꯅꯪ꯫ I'm scared. ꯅꯪꯅꯦ, ꯅꯪ, ꯅꯪ, ꯅꯪ꯫ ꯅꯃꯥꯗꯣ ꯊꯥꯖꯤꯜꯂꯒ ꯇꯨꯞꯄꯥ꯫ ꯗ꯭ꯔꯣꯌꯤꯡ ꯈ꯭ꯋꯥꯏꯗꯒꯤ ꯐꯖꯕ ꯃꯤꯗ ꯂꯨꯄꯥ 10 ꯔꯨꯄꯤꯁ꯫ ꯅꯪ ꯅꯠꯇꯦ꯫ ꯈ꯭ꯋꯥꯏꯗꯒꯤ ꯗ꯭ꯔꯣꯌꯤꯡ ꯐꯖꯕ ꯃꯤꯗ 10 ꯔꯨꯄꯤꯁ ꯄꯤꯗꯣꯏꯅꯤ, ꯃꯤꯃꯤ ꯑꯅꯤꯒ 10 ꯔꯨꯄꯤꯁꯀ ꯆꯣꯀ꯭ꯂꯦꯠꯁꯨ ꯄꯤꯗꯣꯏꯅꯤ꯫ ꯅꯣꯏ ꯀꯩꯀꯩ ꯌꯦꯛꯏꯅꯣ ꯑꯩꯉꯣꯟꯗ ꯎꯠꯂꯣ꯫ ꯍꯧꯗꯣꯡꯗꯣ ꯈꯣꯠꯇ꯭ꯔꯗꯤ ꯐꯩ, ꯈꯣꯠꯇꯦ, ꯈꯣꯠꯇꯦ ꯑꯗꯨꯒꯤꯗꯤ꯫ ꯃꯣꯏ ꯗ꯭ꯔꯣꯌꯤꯡ ꯌꯦꯡꯍꯜꯂꯛꯀꯦ꯫ ꯌꯦꯡꯉꯒꯦ꯫ ꯀꯩ ꯅꯪꯒꯤ ꯗ꯭ꯔꯣꯌꯤꯡꯁꯦ ꯀꯩꯅꯣ? ꯃꯥꯒꯤ ꯗ꯭ꯔꯣꯌꯤꯡꯁꯦ ꯁ꯭ꯄꯤꯀꯔ ꯃꯦꯟꯅꯤ ꯍꯥꯏꯌꯦꯀꯣ꯫ ꯃꯥꯒꯤꯁꯦ꯫ ꯃꯊꯛꯇ ꯌꯦꯡꯉꯣ, ꯃꯊꯛꯇ꯫ एक एक करके, एक एक करके, एक साथ में नहीं। ꯁꯤ ꯀꯩ ꯀꯩꯅꯣ ꯍꯥꯏꯔꯣ ꯅꯪꯁꯦ? ꯂꯚ ꯏꯔꯣ? ꯂꯚ ꯌꯨ ꯏꯔꯦ꯫ I love you. ꯑꯗꯒꯤꯗꯤ? ꯁꯤꯅ ꯁ꯭ꯄꯤꯀꯔ ꯃꯦꯟ꯫ ꯁꯤꯅ ꯁ꯭ꯄꯤꯀꯔ ꯃꯦꯟ꯫ ꯃꯈꯥꯒꯤꯁꯤꯅ ꯀꯩꯅꯣ? ꯁꯤꯅ TV ꯃꯦꯟ꯫ TV ꯃꯦꯟ, ꯁ꯭ꯄꯤꯀꯔ ꯃꯦꯟ꯫ ꯁꯣꯝꯗꯩꯁꯤ ꯁꯤ ꯀꯩꯅꯣ? ꯁꯤꯅꯅꯦ ꯁ꯭ꯄꯤꯀꯔ ꯃꯦꯟ ꯑꯥꯟ꯫ ꯅꯪꯒꯤ ꯍꯥꯏꯔꯛꯇ꯭ꯔꯣꯕꯅꯤ, ꯄꯥꯏꯔ ꯂꯩꯌꯨ꯫ अभी श्रियान का, श्रियान आजा, क्या क्या है बोलो। ये टेंट है और ये सन है और ये क्लाउड है। ये क्लाउड है और ये सन है। हाँ, ये कलर क्यों नहीं लगाया? कलर क्यों नहीं लगाया? मैंने ये क्या है? ये क्या है? ये हाँ। ये भी क्लाउड है। ये भी क्लाउड है। हाँ। ꯃꯥꯒꯤꯁꯦ ꯁꯤꯗ ꯂꯩꯔꯦ꯫ अभी मिलन लेकर आजा। हाँ। ꯗ꯭ꯔꯣꯌꯤꯡ ꯇꯧꯕ ꯑꯉꯥꯡꯗꯨꯗꯤ ꯃꯤꯡꯁꯨ ꯍꯥꯏꯔꯛꯑꯣ꯫ इसने फाड़ा था। ꯑꯣ, ꯑꯍꯥꯟꯕꯒꯤ ꯀꯩꯅꯣ, ꯅꯪꯗꯣ ꯀꯩꯅꯣ? TV ꯃꯦꯟ ꯌꯦꯛꯄꯁꯤꯅ ꯗꯤꯞ, ꯁꯤꯅ ꯁ꯭ꯔꯤꯌꯥꯟ, ꯆꯤꯡ ꯌꯦꯛꯄꯁꯤꯅ ꯍꯧꯖꯤꯛ ꯑꯩꯈꯣꯏꯒꯤ ꯃꯤꯂꯟꯅ ꯄꯣꯔꯛꯑꯅꯤ꯫ ꯃꯤꯂꯟ ꯌꯦꯡꯒꯦ꯫ ꯌꯦꯡꯒꯦ꯫ ꯌꯦꯡꯉꯣ, ꯐꯖꯕ ꯃꯤꯗ ꯄ꯭ꯔꯥꯏꯖ ꯄꯤꯗꯣꯏꯅꯤ, ꯆꯣꯀ꯭ꯂꯦꯠ ꯄꯤꯖꯗꯣꯏꯅꯤ꯫ ꯇꯨ, ꯀꯩꯅꯣ, ꯅꯤꯅꯤꯒꯤ ꯄꯣꯔꯛꯑꯣ, ꯅꯤꯅꯤꯒꯤ ꯄꯣꯔꯛꯑꯣ꯫ ये लेकर आजा। तुम्हारा ही बनी हूँ। ꯅꯤꯅꯤꯒꯤꯁꯨ꯫ ये वाला, ये वाला। और ये भी, और ये भी, ये भी। ꯈꯨꯄꯥꯛ, ꯈꯨꯄꯥꯛ जी। निनी का खुपाक तो बहुत बड़ा है। हाँ, बड़ा है, बड़ा है, ऐसा करके। इतना बड़ा है उसका हाथ। हाँ, हाँ। ꯍꯦ! ꯑꯉꯥꯡꯅꯤ, ꯂꯝꯍꯦꯟꯕꯖꯥꯠꯅꯤ꯫ ꯂꯝꯍꯦꯟꯕ ꯑꯉꯥꯡ ꯑꯃ ꯌꯥꯎꯋꯦ, ꯌꯥꯝ ꯎꯁꯤꯠꯇꯕ꯫ इसका हाथ छोटा है। एक हाथ छोटा है, एक हाथ बहुत बड़ा है। ये भी बहुत बड़ा है। और ये तो छोटा है। ये तो छोटा है, छोटा। ये लेकर जाओ, अभी ड्राइंग करो। अभी ꯃꯤꯂꯟꯒꯤ ꯄꯣꯔꯛꯑꯣ꯫ मैं तो ड्राइंग करूंगा। ꯂꯣꯏꯅꯗ꯭ꯔꯤ꯫ ꯀꯂꯔ ꯈꯛꯇꯪ ꯊꯥꯔ ꯂꯣꯏꯔꯦ꯫ ꯄ꯭ꯔꯥꯏꯖ ꯄꯤꯗ꯭ꯔꯣꯕꯅꯤ, ꯄ꯭ꯔꯥꯏꯖ꯫ ꯍꯧꯖꯤꯛ ꯂꯣꯏꯔꯦ, ꯍꯧꯖꯤꯛ ꯃꯥꯅ ꯄꯤꯔꯣ, ꯃꯥꯅ꯫ ꯅꯪ ꯗꯗꯥ ꯃꯤꯂꯟꯒꯤ ꯋꯥꯠꯂꯤ, ꯗꯗꯥ ꯃꯤꯂꯟ ꯂꯣꯏꯔꯒ ꯄ꯭ꯔꯥꯏꯖ ꯄꯤꯗ꯭ꯔꯣꯕꯅꯤ꯫ बस, ले लो, येलो कलर। ले लो, ले लो, ले लो, ले लो। ꯀꯅꯥꯅ ꯐꯖꯩ ꯍꯥꯏꯕꯅꯣ? ꯍꯥꯏꯒꯦ꯫ अभी दादा मिलन की बाकी है, दादा मिलन खत्म होने से बोलेगा कौन सबसे सुंदर है, कौन फर्स्ट प्राइज मिलता है, कौन सेकंड प्राइज। ꯀꯔꯝꯕ ꯑꯉꯥꯡꯅꯣ ꯂꯝꯍꯦꯜꯂꯤꯗꯣ ꯍꯥꯏ꯫ ꯑꯁꯤ ꯑꯉꯥꯡ ꯑꯃ ꯂꯝ ꯌꯥꯝ ꯍꯦꯟꯕ ꯑꯉꯥꯡ ꯑꯃ ꯂꯩꯌꯦ꯫ ꯗꯗꯥ ꯀꯣ, ꯍꯥ, ꯐꯖꯕ ꯌꯦꯛꯏ꯫ ꯀꯅꯥ ꯌꯦꯛꯏꯕ ꯍꯥꯏꯔꯣ꯫ ꯗꯗꯥ꯫ ꯗꯗꯥ ꯀꯩ ꯌꯦꯛꯏꯕ? ꯗꯗꯥ ꯐꯖꯕ꯫ ꯑꯩ ꯍꯪꯒꯦꯁꯦ, ꯅꯪ ꯃꯅꯤꯄꯨꯔꯅ ꯅꯨꯡꯉꯥꯏꯕ꯭ꯔꯥ, ꯀꯁꯥꯔꯅ ꯅꯨꯡꯉꯥꯏꯕ꯭ꯔꯥ? ꯀꯁꯥꯔꯒ ꯃꯅꯤꯄꯨꯔꯤ꯫ ꯍꯥ, ꯐꯖꯅ ꯍꯥꯏꯔꯛꯑꯣ꯫ ꯃꯅꯤꯄꯨꯔꯒ ꯀꯁꯥꯔ ꯀꯔꯝꯕꯅ ꯅꯨꯡꯉꯥꯏꯌꯦ? ꯍꯥꯏꯗꯣꯔꯣ꯫ ꯑꯅꯤ꯫ ꯑꯅꯤꯃꯛ ꯅꯨꯡꯉꯥꯏꯌꯦ꯫ ꯑꯣ꯫ ꯂꯥꯛꯑꯣ, ꯃꯤꯂꯟ ꯂꯥꯛꯑꯣ, ꯅꯪꯒꯤ ꯃꯤ ꯂꯣꯏꯗꯣꯔꯦ, ꯅꯪ ꯇꯥꯏꯃꯤꯡ ꯂꯣꯏꯗꯣꯔꯦ꯫ हो गया मेरा। हो गया? दिखाओ, दिखाओ। बस ऐसी। एक ही क्या किया? अभी श्रेया ने कलर कर लिया, देखो। आओ। ये इसका ड्राइंग है, श्रेयान का। हाँ। रुक जा। ꯃꯤꯒꯤ ꯐꯨꯔꯤꯠ ꯈꯛꯇꯪ ꯀꯂꯔ ꯇꯧꯔ ꯌꯥꯔꯦ꯫ ꯍꯧꯖꯤꯛ ꯃꯤꯂꯟꯒꯤ ꯋꯥꯠꯂꯤ, ꯑꯉꯥꯡ ꯑꯃꯒꯤ ꯋꯥꯠꯂꯤ, ꯑꯇꯩꯗꯤ ꯂꯣꯏ ꯌꯦꯡꯉꯦꯕꯀꯣ꯫ ꯑꯉꯥꯡ ꯑꯍꯨꯝ ꯃꯔꯤꯅꯦꯕꯀꯣ, ꯑꯍꯨꯝ ꯑꯃꯗꯤ ꯌꯦꯡꯉꯦ, ꯑꯃ ꯋꯥꯠꯂꯤ ꯍꯧꯖꯤꯛ꯫ ꯉꯁꯥꯏ ꯇꯤꯚꯤ ꯃꯦꯟꯖꯦꯛꯄ ꯑꯉꯥꯡꯗꯨꯅ ꯌꯥꯝ ꯍꯦꯜꯂꯤꯁꯦ꯫ ꯒꯨꯟꯗꯥꯅꯤ, ꯄꯨꯔꯥ ꯒꯨꯟꯗꯥ꯫ ꯑꯩ ꯇꯧꯔꯛꯀꯅꯨ, ꯑꯩ ꯇꯧꯔꯛꯀꯅꯨ, ꯑꯩ ꯁꯤ ꯑꯉꯥꯡꯁꯤꯅꯤ꯫ ꯑꯩ ꯇꯧꯔꯛꯀꯅꯨ꯫ ꯍꯥꯏ꯫ ꯑꯩ ꯅꯪ ꯒꯨꯗ ꯕꯣꯏꯅꯤ ꯍꯥꯏꯅꯤ, ꯅꯨꯡꯁꯤ ꯍꯥꯏꯅꯤ꯫ ꯑꯩꯅ ꯐꯠꯇꯦ꯫ ꯅꯪ ꯍꯥꯏ꯫ ꯑꯩ ꯃꯈꯨꯠ ꯅꯪ ꯒꯨꯟꯗꯥꯅꯤ ꯍꯥꯏꯗꯨꯗꯤ ꯅꯪ꯫ ꯗꯗꯥ ꯃꯤꯂꯟꯅꯤ꯫ ꯑꯌꯥ, ꯑꯌꯥ, ꯃꯈꯨꯠ ꯇꯦꯛꯑꯦ꯫ ꯅꯦꯇꯣꯟ! ꯃꯈꯨꯠ ꯂꯩꯇ꯭ꯔꯦ꯫ ꯒꯨꯟꯗꯥꯅꯤ ꯍꯥꯏꯔꯨꯕꯒꯤ, ꯑꯣꯏꯃꯥ, ꯁꯤ ꯑꯉꯥꯡꯁꯦ꯫ ꯒꯦꯂꯦꯟꯇ꯭ꯔꯤꯁꯨ ꯍꯧꯍꯜꯂꯣ ꯍꯥꯏꯌꯦ꯫ ꯃꯈꯨꯠ ꯂꯩꯊꯠꯂꯤꯕ, ꯃꯥ ꯒꯨꯟꯗꯥꯅꯤ ꯍꯥꯏꯌꯦꯅ꯫ ꯍꯣꯔꯦꯟ ꯂꯤꯡꯕꯤꯌꯣ꯫ ꯍꯥ? ꯑꯣ, ꯑꯣ, ठीक है, ठीक है। ꯃꯤꯂꯟꯒꯤ ꯌꯦꯡꯒꯦ ꯂꯥꯛꯑꯣ꯫ ꯄꯥ ꯂꯥꯡꯍꯟꯒꯅꯨ꯫ ꯑꯩꯒꯤ ꯈꯣꯡ ꯀꯜꯂꯤ ꯅꯠꯇ꯭ꯔꯥ? ꯂꯥꯛꯑꯣ ꯁꯦ ꯀꯩꯅꯣꯒꯤ꯫ ꯁꯤꯅ ꯃꯁꯥꯖ ꯇꯧꯕꯤ ꯂꯥꯛꯑꯣ꯫ ꯂꯥꯛꯑꯣ꯫ ꯁꯦ ꯂꯥꯛꯑꯣ꯫ ꯅꯪ ꯃꯃꯤꯡ ꯍꯥꯏꯗꯣꯛꯑꯣ, ꯄꯞꯖꯤ ꯁꯥꯟꯅꯕꯗꯣ ꯍꯥꯏꯗꯣꯛꯑꯣ, ꯁꯤ ꯂꯥꯛꯑꯣ꯫ ꯂꯥꯛꯑꯣ, ꯑꯩꯈꯣꯏꯒꯤ ꯃꯤꯂꯟꯒꯤ ꯌꯦꯡꯍꯜꯂꯛꯀꯦ꯫ ꯑꯩꯈꯣꯏꯒꯤ ꯃꯅꯤꯄꯨꯔ ꯄꯥꯈꯪꯒꯤ꯫ ꯔꯤꯚꯔꯁꯨ ꯍꯥꯞꯄꯣ ꯍꯥꯏ, ꯔꯤꯚꯔꯁꯨ ꯍꯥꯞꯄꯟꯒꯦ꯫ ꯑꯩ ꯔꯤꯚꯔ ꯍꯥꯞꯄꯦ꯫ ꯂꯥꯛꯑꯣ, ꯑꯗꯣ ꯅꯪꯗ ꯃꯇꯝ ꯍꯦꯜꯂꯅꯤ, ꯃꯤ ꯆꯠꯈ꯭ꯔꯅꯤ꯫ श्रेयान रुको, अभी दादा मिलन का बाकी है ना? ꯅꯪꯒꯤ ꯗꯗꯥꯒꯤ पियो, पियो, मैंने पिया था। भैया के चुप। ꯒ꯭ꯔꯤꯟ ꯀꯂꯔ ꯈꯔ ꯁꯦ ꯂꯥꯛꯑꯣ꯫ ꯁꯦ ꯂꯥꯛꯑꯣ, ꯁꯤꯁꯤꯅ ꯀꯩ ꯀꯩꯅꯣ ꯍꯥꯏꯗꯣꯏꯅꯤ ꯁꯦ ꯅꯣꯏ ꯍꯧꯖꯤꯛ ꯁꯤ ꯗꯗꯥ ꯃꯤꯂꯟꯒꯤ꯫ ꯁꯤ ꯗꯗꯥ ꯃꯤꯂꯟ, ꯗꯗꯥ ꯃꯤꯂꯟꯒꯤ ꯍꯥꯏꯔꯛꯑꯣꯁꯦ, ꯀꯩ ꯀꯩꯅꯣ ꯍꯥꯏꯔꯣ꯫ ꯗꯗꯥ ꯃꯤꯂꯟꯒꯤ ꯌꯥꯝ ꯐꯖꯩꯌꯦ꯫ ꯍꯥꯏ, ꯍꯥꯏ꯫ ꯍꯥꯏꯔꯣꯁꯦ꯫ ꯁꯤ ꯀꯩꯅꯣ? ꯍꯥꯏꯔꯣ ꯑꯃꯃꯝꯇ꯫ ꯁꯤ ꯀꯩꯅꯣ? ꯑꯁꯤꯅ ꯁꯤꯒꯩ ꯍꯥꯏꯔꯣ, ꯁꯤꯒꯩ ꯍꯥꯏꯔꯣ꯫ Cloud, sky, crow, sun, ꯑꯁꯤꯅ ꯃꯤ, ꯔꯤꯚꯔ꯫ I love ꯌꯨꯁꯨ ꯏꯔꯦ꯫ ꯁꯟꯂ ꯀꯩꯅꯣꯝꯃ ꯂꯩꯁꯦ꯫ ꯑꯦꯂꯤꯐꯦꯟ꯫ Yes. I love ꯀꯩꯕ? I love my family. Yes. Wow, I love my familyꯁꯨ ꯏꯌꯦ꯫ ꯌꯥꯝ ꯐꯖꯩꯌꯦ ꯃꯥꯏꯁꯤꯗꯤ꯫ ꯁꯦ, ꯑꯩꯈꯣꯏ ꯗꯗꯥ ꯃꯤꯂꯟꯅ ꯐꯥꯔꯁ ꯇꯥꯔꯦ꯫ ꯃꯤꯂꯟꯒꯤ꯫ ꯃꯨꯅꯨꯒꯤ ꯐꯖꯩꯍꯦ꯫ ꯗꯤꯞꯅ ꯐꯥꯔꯁ, ꯗꯤꯞꯅ ꯐꯥꯔꯁ꯫ ꯑꯩꯈꯣꯏ ꯗꯤꯞꯀꯤ ꯌꯦꯡꯁꯦ, ꯃꯥꯗꯤ ꯌꯥꯝ ꯀ꯭ꯔꯤꯌꯦꯇꯤꯞ, ꯌꯥꯝꯅ ꯀ꯭ꯔꯤꯌꯦꯇꯤꯞ ꯑꯣꯏꯕꯅꯤ꯫ ꯎꯠꯊꯣꯛꯁꯦ, ꯗꯤꯞꯀꯤ ꯎꯠꯊꯣꯛꯁꯦ꯫ ꯑꯩꯈꯣꯏ ꯗꯤꯞꯀꯤ ꯐꯥꯔꯁꯅꯤ꯫ ꯃꯤ ꯍꯩꯇ꯭ꯔꯥ ꯌꯦꯡꯉꯨꯁꯦ, ꯗꯤꯞꯇꯤ ꯌꯦꯡꯉꯨꯁꯦ꯫ ꯁꯦ, ꯅꯪꯒꯤ ꯄꯞꯖꯤ ꯁꯥꯟꯅꯕꯗꯣ, ꯃꯥ ꯄꯞꯖꯤ ꯁꯥꯟꯅꯩꯕ꯫ ꯅꯥꯔꯦ꯫ ꯍꯣꯏ, ꯇꯧꯔꯣꯏ, ꯁꯣꯔꯤ꯫ ꯃꯉꯣꯟꯗ ꯒꯨꯟꯗꯥ꯫ ꯗꯗꯥ ꯃꯤꯅ ꯑꯩꯅꯗꯤ ꯃꯌꯥꯝ ꯂꯩꯕꯅꯤꯀꯣ꯫ ꯑꯩꯗꯤ ꯁꯤꯗ ꯊꯦꯠꯅꯤ, ꯌꯦꯡꯉꯣ꯫ ꯏꯆꯦ ꯆꯟ, ꯌꯦꯡꯉꯣ꯫ ꯏꯆꯦ ꯆꯟ꯫ ꯑꯩꯗꯤ ꯁꯥꯏꯅ ꯊꯦꯠꯅꯤ꯫ ꯋꯥꯎ, ꯐꯩꯌꯦ꯫ ꯃꯤꯒ ꯂꯩꯇ꯭ꯔꯦ꯫ ꯌꯥꯝ ꯂꯥꯡꯉꯦ꯫ ꯐꯥꯏꯕ ꯌꯧꯔꯛꯈ꯭ꯔꯕꯣ ꯍꯥꯏ꯫ ꯌꯧꯔꯛꯑꯒ ꯑꯃꯨꯛ ꯔꯤꯇꯔꯟ ꯇꯧꯊꯣꯛꯈ꯭ꯔꯦ꯫ ꯍꯧꯖꯤꯛ ꯑꯃ ꯖꯤꯑꯣꯒꯤ ꯑꯃ 5Gꯒꯤ ꯑꯃ ꯂꯥꯛꯏ ꯍꯥꯏꯕꯀꯣ, ꯁꯤꯗꯩꯗ ꯕꯨꯀꯤꯡ ꯇꯧ ꯍꯥꯏꯅ, ꯅꯦꯠ ꯌꯥꯝ ꯅꯨꯡꯉꯥꯏꯌꯦꯅ꯫ ꯑꯗꯨꯗꯣ ꯑꯣꯏꯅ ꯇꯧꯈ꯭ꯔꯒꯦꯅ꯫ ꯑꯗꯨꯅ ꯐꯒꯅꯤ ꯍꯥꯏ꯫ ꯍꯩꯖꯥꯡ ꯁꯦꯝꯃꯨꯕ ꯌꯦꯡꯉꯨ꯫ ꯍꯩꯖꯥꯡ ꯁꯦꯝꯃꯨꯕꯩꯅꯦ꯫ ꯁꯕꯖꯤ ꯁꯦꯝꯃꯨꯕꯩ꯫ थोड़ा था। मैंने नहीं किया, बुद्ध ने किया था। तो भूल गया सा। देखो, ये चेयर भी भूल ने कर लिया है। तो ये नहीं किया, ये किया। इसने तोड़ा था। हाँ, नीचे गिरा। पता नहीं। और पेंसिल है, ग्रे कलर, ग्रे। ꯄꯦꯟꯁꯤꯜ ꯂꯩꯇꯦ ꯇꯩꯃꯗ꯫ ꯆꯤꯆꯦꯗ ꯂꯩꯇꯦ꯫ ꯑꯩꯈꯣꯏ ꯑꯩꯒꯤ ꯀꯥꯏ ꯄꯦꯟꯁꯤꯜ ꯂꯩ ꯍꯥꯏꯅ ꯑꯩ ꯈꯪꯉꯦ꯫ ꯑꯗꯣ ꯊꯣꯛ, ꯊꯣꯛ, ꯊꯣꯛ꯫ ꯑꯝꯇ ꯄꯤꯌꯣ꯫ ꯑꯩ ꯅꯨꯡ ꯀꯩꯀꯥꯁꯦ, ꯑꯩ ꯅꯨꯡ ꯀꯩꯀꯥꯁꯦ ꯀꯂꯔ ꯇꯧꯕ ꯉꯝꯗꯦ꯫ ꯀꯂꯔ ꯇꯧꯕ꯫ ꯅꯨꯡ ꯀꯩꯀꯥꯁꯦ ꯌꯥꯝ ꯐꯩ, ꯀꯂꯔ ꯇꯧꯕꯤ ꯅꯨꯡ ꯀꯩꯀꯥꯁꯦ꯫ ꯍꯧꯖꯤꯛꯀꯥꯟꯁꯦ ꯏꯪꯕ ꯈꯔ ꯐꯔꯦ, ꯏꯪꯕ ꯐꯔꯦ, ꯌꯥꯝ ꯁꯥꯔꯦ꯫ ꯀꯁꯥꯔꯗꯗꯤ ꯌꯥꯝ ꯁꯥꯒꯠꯂꯦ꯫ ꯗꯗꯥ! ꯑꯩ ꯁꯤꯗ ꯂꯩꯔꯝꯃꯦ꯫ ꯈꯪꯍꯧꯗꯕꯅꯦ꯫ ꯑꯩ ꯁꯤ ꯌꯦꯡꯉ ꯂꯩꯕꯅꯦꯀꯣ꯫ ꯃꯈꯣꯡꯁꯤꯅ ꯀꯗꯥꯏ ꯊꯝꯃꯤꯅꯣ? ꯆꯥꯛ ꯂꯣꯏꯗ꯭ꯔꯤꯕꯣ? ꯃꯥꯏꯊꯣꯡꯗꯣ ꯋꯥꯈꯜ ꯌꯥꯝ ꯅꯨꯡꯉꯥꯏꯇꯕ ꯃꯥꯜꯂꯦ꯫ ꯍꯣꯏ, ꯅꯨꯡꯉꯥꯏꯇꯤꯌꯦ ꯈꯔ꯫ ꯗꯗꯥ, ꯑꯩꯈꯣꯏꯗꯤ ꯆꯥꯛ ꯆꯥꯅꯤꯡꯗꯦ꯫ ꯑꯩꯈꯣꯏ ꯁꯤꯗꯗꯤ ꯑꯍꯤꯡꯁꯦ ꯏꯪꯉꯦ꯫ ꯑꯩꯈꯣꯏ ꯁꯤꯗꯗꯤ ꯌꯥꯝ ꯁꯥꯔꯦ, ꯏꯪꯗ꯭ꯔꯦ ꯍꯧꯖꯤꯛꯀꯥꯟ꯫ ꯑꯁꯤ ꯀꯃꯥꯏꯅ ꯇꯧꯅꯤ? ꯀꯗꯥꯏ ꯇꯧꯗꯣꯏꯅꯣ? ꯑꯁꯤꯗ ꯅꯞꯇꯣꯏꯅꯤꯀꯣ ꯑꯗꯨꯗ꯫ ꯆꯦꯆꯦ ꯆꯟ꯫ ꯍꯥꯎ꯫ ꯗꯗꯥꯒꯤꯁꯦ ꯑꯝꯇ ꯅꯞꯄꯤꯒꯦꯔꯥ ꯁꯤꯁꯦ? ꯍꯧꯖꯤꯛ ꯅꯞꯄ ꯌꯥꯗꯦ꯫ ꯍꯌꯦꯡ ꯀꯣꯟꯅ ꯅꯞꯇꯣꯏꯅꯤ꯫ ꯀꯩꯒꯤꯅꯣ ꯍꯥꯏ꯫ तुम्हारे कलर नहीं है, तुम्हारे कलर नहीं है, इसके भैया के करना चाहिए तुम्हारे। ꯅꯪ ꯐꯖꯅ ꯊꯝꯃꯣ ꯁꯤ꯫ ꯂꯥꯡꯒꯅꯨ꯫ ꯀꯩꯅꯣ ꯊꯝꯃꯣ꯫ ꯀꯩꯅꯣ ꯇꯧꯕ, ꯑꯩꯈꯣꯏ ꯄꯨꯄꯨꯗꯣ ꯗꯦꯠ 15ꯗ ꯂꯩꯈꯤꯗꯕꯒꯤ꯫ ꯑꯩ ꯑꯁꯤ ꯇꯧꯕ ꯂꯣꯏꯔꯦ꯫ ꯑꯩꯈꯣꯏꯅ ꯅꯦꯛꯁ ꯆꯠꯇꯣꯏꯕ꯫ ꯀꯩꯒꯤꯅꯣ ꯂꯛꯁꯃꯟ ꯋꯥꯟ? ꯑꯩꯈꯣꯏ ꯄꯨꯄꯨ ꯂꯩꯈꯤꯗꯕꯒꯤꯅꯦ꯫ ꯆꯠꯂꯣ, ꯆꯥꯛ ꯆꯥꯁꯦ꯫ ꯆꯥꯛ ꯆꯥꯊꯣꯛꯎꯔꯣ, ꯆꯥꯛ ꯂꯣꯏꯔꯗꯤ꯫ ꯆꯥꯛ ꯆꯥꯅꯕꯒꯤ ꯀꯧꯔꯦ, ꯅꯣꯏ ꯑꯅꯤꯃꯛ ꯂꯥꯛꯑꯣ꯫ ꯐꯠ ꯐꯠ ꯆꯠꯂꯣ꯫ ꯅꯠꯇ꯭ꯔꯗꯤ ꯑꯩꯈꯣꯏ ꯃꯃꯥ ꯁꯥꯎꯔꯛꯑꯅꯦꯕ꯫ ꯅꯨꯡꯉꯥꯏꯇꯦꯗ ꯍꯥꯏ꯫ ꯍꯣꯏ, ꯍꯣꯏ꯫ ꯑꯗꯨꯅꯦ, ꯃꯇꯝꯅ ꯀꯅꯥꯕꯨꯁꯨ ꯉꯥꯏꯗꯦ꯫ ꯉꯁꯤ ꯀꯔꯤ ꯑꯣꯏꯅꯤ, ꯍꯌꯦꯡ ꯀꯔꯤ ꯑꯣꯏꯅꯤ ꯍꯥꯏꯕ ꯉꯝꯗꯦꯕ, ꯅꯠꯇ꯭ꯔꯥ? ꯑꯗꯨꯝ ꯃꯥꯏ ꯃꯥꯒꯤ ꯃꯇꯝ ꯌꯧꯔꯛꯑꯗꯤ ꯑꯗꯨꯝ ꯆꯠꯄ ꯇꯥꯕꯅꯤ꯫ ꯄꯣꯛꯂꯛꯄꯗ ꯏꯔꯛꯑꯕꯅꯦꯕ ꯑꯩꯁꯦ ꯀꯔꯝ ꯀꯥꯟꯗ ꯆꯠꯇꯣꯏꯅꯣ ꯍꯥꯏꯅ꯫ ꯉꯁꯤ ꯎꯅꯗꯣꯏꯔꯥ, ꯍꯌꯦꯡ ꯎꯅꯗꯣꯏꯔꯥ? ꯉꯁꯤ ꯋꯥ ꯉꯥꯡꯉꯝꯕ ꯑꯩꯁꯦ ꯂꯥꯏꯕꯛꯇ ꯍꯌꯦꯡ ꯁꯤꯌꯨ ꯍꯥꯏꯅ ꯇꯝꯃꯗꯤ ꯇꯧꯔꯛꯀꯅꯨ꯫ ꯎꯅꯔꯣꯏꯗꯣꯏꯅꯦꯕ, ꯅꯠꯇ꯭ꯔꯥ ꯃꯌꯥꯝ? ꯑꯗꯨꯅꯤ꯫ ꯂꯥꯛꯑꯣ, ꯆꯥꯛ ꯂꯣꯏꯔꯦ, ꯆꯠꯂꯁꯤ, ꯂꯥꯛꯑꯣ꯫ ꯆꯥꯊꯣꯛꯎꯔꯣ꯫ ꯂꯥꯛꯑꯣ, ꯆꯥꯛ ꯆꯥꯔꯁꯤ ꯂꯥꯛꯑꯣ꯫ ꯍꯥꯏꯕ ꯉꯝꯗꯦ, ꯃꯤꯑꯣꯏ ꯃꯄꯣꯛꯇ ꯄꯣꯛꯂꯕꯗꯤ ꯀꯔꯤ ꯑꯣꯏꯒꯅꯤ? ꯍꯣꯏ, ꯍꯥꯏꯕ ꯉꯝꯗꯦ꯫ ꯑꯗꯨꯅꯦ꯫ ꯑꯗꯨꯝ ꯐꯖꯅ ꯋꯥ ꯀꯔꯤ ꯃꯦꯕꯀꯣ, ꯀꯩꯁꯨ ꯅꯥꯔꯤꯅꯤ ꯍꯥꯏꯔꯒ ꯐꯝꯗ ꯇꯥꯕꯗꯣ ꯀꯩꯁꯨ ꯑꯣꯏꯗꯦ꯫ ꯑꯗꯨꯅꯤ꯫ ꯊꯕꯛꯁꯨ ꯌꯥꯝ ꯆꯤꯜꯂꯦ ꯍꯟꯗꯛꯁꯦ꯫ ꯚꯤꯗꯤꯑꯣꯁꯨ ꯀꯌꯥ ꯁꯦꯝꯅꯤꯡꯕ ꯐꯥꯎꯗꯦ, ꯋꯥꯈꯜꯗꯣ ꯅꯨꯡꯉꯥꯏꯇ꯭ꯔꯕꯅꯤꯅ꯫ ꯑꯗꯩ ꯂꯥꯡꯉꯦ, ꯊꯕꯛꯁꯨ ꯌꯥꯝ ꯆꯤꯟꯕꯗꯣ꯫ ꯑꯗꯨꯒꯤꯅꯤ꯫ ꯌꯥꯏꯉꯪ ꯁꯣꯏꯔꯨꯕꯩ꯫ मैं लुटिया पुटिया टहला, ओ मन्नो। ꯀꯂꯔ ꯃꯥꯡꯈ꯭ꯔꯕꯣ? ꯅꯪ ꯑꯥꯗꯁꯨ ꯀꯂꯔ ꯃꯌꯥꯝ ꯂꯩ, ꯇꯨ ꯃꯈꯨꯝ ꯍꯥꯡꯗꯣꯛꯅ ꯈꯨꯝꯖꯤꯜꯂꯣ ꯃꯈꯨꯝ꯫ ꯑꯗꯨꯅꯦ, ꯍꯥꯏꯕ ꯉꯝꯗꯦ, ꯌꯨꯝ ꯄꯥꯟꯍꯧꯔꯣ ꯍꯥꯏ꯫ ꯌꯨꯝ ꯄꯥꯟꯕꯒꯤꯗꯃꯛꯇ ꯑꯗꯨ ꯌꯨꯝ ꯄꯥꯜꯂꯁꯨ ꯑꯩꯒꯤ ꯇꯝꯃꯛꯑꯗꯤ ꯑꯗꯨꯝ ꯁꯤꯗꯣꯏꯅꯦꯕ, ꯅꯠꯇ꯭ꯔꯥ? ꯗꯤꯞꯁꯤꯒ ꯀꯂꯔ ꯂꯣꯏꯁꯜꯂꯤ꯫ ꯆꯥꯛ ꯊꯤꯍꯧꯔꯕꯣ? ꯆꯥꯛ ꯊꯤꯔꯕꯣ? ꯑꯩꯒꯤ ꯀꯝꯕꯅꯣ? ꯈꯪꯗꯦ꯫ ꯅꯪꯅ ꯑꯁꯤꯗ ꯂꯩꯕꯗꯨꯔꯥ ꯅꯪꯅ ꯂꯩꯗꯣ? ꯍꯥꯟꯅ ꯆꯥꯛ ꯆꯥꯊꯣꯔꯛꯑꯣꯁꯦ꯫ ꯑꯁꯤꯁꯦ ꯑꯁꯤꯗ ꯂꯩꯔꯝꯕ꯫ ꯑꯥꯗꯁꯨ ꯀꯂꯔ ꯑꯃ, ꯌꯦꯜꯂꯣ ꯀꯂꯔ ꯑꯃꯁꯨ ꯂꯩꯔꯦ꯫ ꯉꯁꯤ ꯀꯔꯤ ꯑꯣꯏꯅꯤ ꯄꯥꯎꯖꯦꯟꯗꯦ, ꯍꯌꯦꯡ ꯀꯔꯤ ꯑꯣꯏꯅꯤ ꯄꯥꯎꯇꯥꯛꯇꯦ ꯍꯥꯏꯔꯤꯕꯅꯤ ꯍꯥꯏ꯫ ꯍꯣꯏ, ꯍꯣꯏ, ꯑꯗꯨꯅꯦ꯫ ꯌꯥꯝ ꯆꯨꯝꯕ ꯋꯥꯐꯝꯅꯦ꯫ ꯁꯝꯒꯁꯦ ꯄꯨꯔꯥ ꯉꯥꯎꯕꯤꯅꯤꯀꯣ ꯑꯩꯅ ꯇꯧꯔꯤꯁꯦ꯫ ꯃꯆꯟ, ꯑꯔꯥꯝꯗꯥꯏ ꯑꯗꯨ ꯀꯩꯅꯣ ꯑꯩ ꯁꯤꯒ ꯁꯤꯃ ꯊꯝꯖꯔꯒꯦ꯫ ꯑꯔꯥꯝꯗꯥꯏ ꯑꯗꯨ ꯀꯩꯅꯣ꯫ ꯑꯣꯀꯦ꯫ ꯀꯂꯔꯁꯨ ꯂꯣꯠꯁꯟꯅꯔꯤ ꯃꯣꯏ ꯃꯁꯦꯟꯁꯦ꯫ ꯌꯥꯝ ꯂꯣꯏꯁꯜꯂꯒꯦ ꯅꯠꯇ꯭ꯔꯥ? ꯆꯥꯛ ꯆꯥꯔꯕꯣ? ꯀꯌꯥꯝ ꯋꯥꯠꯂꯤꯒꯦ? ꯑꯉꯥꯡꯁꯤꯡ ꯆꯥꯛ ꯆꯥꯕ ꯆꯪꯅꯈ꯭ꯔꯦ꯫ ꯑꯗꯨꯒ ꯑꯩꯁꯨ ꯆꯥꯔꯨꯔꯅꯤ꯫ ꯐ꯭ꯔꯥꯏꯗꯦ, ꯑꯩꯈꯣꯏ ꯄꯨ ꯂꯩꯈꯤꯗꯕꯁꯦ ꯀꯩꯅꯣ ꯅꯨꯃꯤꯠꯇ, ꯐ꯭ꯔꯥꯏꯗꯦ ꯅꯨꯃꯤꯠꯇ ꯂꯩꯕꯅꯦꯕ, ꯃꯟꯗꯦ ꯅꯨꯃꯤꯠꯇ ꯑꯁꯇꯤ ꯍꯥꯏꯕ꯭ꯔꯥ, ꯑꯁꯇꯤ ꯆꯟꯗꯣꯟ ꯍꯥꯏꯕ꯭ꯔꯥ, ꯀꯩ ꯅꯠꯇꯦ, ꯀꯩꯅꯣꯗꯣ, ꯑꯩꯈꯣꯏꯗꯤ ꯀꯩꯅꯣꯁꯤ ꯀꯩꯅꯣ ꯍꯥꯏꯅꯩꯌꯦ, 5 ꯗꯦꯖ ꯁꯨꯕ ꯅꯨꯃꯤꯠꯇ ꯀꯩꯅꯣ ꯇꯧꯋꯦꯕ, ꯀꯩ ꯍꯥꯏꯒꯦꯅꯦ, 5 ꯗꯦꯖ ꯁꯨꯕ ꯅꯨꯃꯤꯠꯇ ꯄ꯭ꯔꯣꯒ꯭ꯔꯥꯝ ꯑꯃ ꯇꯧꯋꯦꯕ, ꯍꯥꯏꯗꯤ ꯆꯥꯛ ꯀꯩꯅꯣꯝ ꯍꯥꯏꯕꯅꯦ ꯑꯗꯨꯗꯣ꯫ ꯑꯗꯨꯒ ꯗꯦꯠ 27ꯗ ꯁꯣꯔꯥꯠ ꯇꯥꯕ꯫ 27ꯗ ꯁꯣꯔꯥꯠ ꯇꯥꯕ, ꯑꯗꯨꯒ ꯃꯟꯗꯦ ꯁꯟꯖꯣꯏ ꯍꯥꯏꯕ꯭ꯔꯥ ꯑꯗꯨ ꯇꯥꯏꯕ꯫ ꯍꯣꯏ, ꯍꯣꯏ, ꯌꯥꯏꯌꯦ꯫ ꯍꯣꯏ, ꯃꯌꯥꯝ ꯄꯨꯟꯅ ꯆꯥꯕꯅ ꯍꯦꯟꯅ ꯐꯩ꯫ ꯍꯣꯏ, ꯍꯣꯏ, ꯑꯉꯥꯡ ꯃꯌꯥꯝꯁꯦ ꯌꯥꯝ ꯌꯥꯝꯕꯅ ꯌꯥꯝ ꯂꯥꯡꯉꯦꯅꯀꯣ, ꯑꯗꯨꯅ ꯑꯉꯥꯡꯁꯤꯡꯁꯦ ꯍꯥꯟꯅ ꯄꯤꯖꯕ ꯂꯣꯏꯔꯒ, ꯑꯗꯨ ꯂꯣꯏꯔꯒ ꯑꯩꯈꯣꯏ ꯅꯤꯄꯥ ꯀꯥꯡꯕꯨ ꯑꯃꯨꯛ ꯄꯤꯖꯔꯅꯤ, ꯑꯗꯨ ꯂꯣꯏꯔꯒ ꯑꯩꯈꯣꯏ ꯑꯃꯨꯛ ꯆꯥꯗꯣꯏꯅꯦ꯫ ꯂꯥꯏ ꯊꯥꯕꯤ ꯅꯨꯄꯤ ꯑꯝꯇ ꯄꯥꯝꯃꯦ ꯍꯥꯏ꯫ ꯑꯣ, ꯑꯣ, ꯀꯔꯦꯟ ꯑꯁꯇꯤ ꯍꯥꯏꯕꯗꯨꯔꯥ? ꯍꯣꯏ, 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 ꯃꯟꯗꯦꯁꯦ ꯑꯁꯇꯤ ꯇꯥꯕ꯫ ꯑꯗꯨꯒ ꯁꯣꯔꯥꯠꯅ ꯗꯦꯠ 27ꯗ ꯇꯥꯕ꯫ ꯅꯨꯡꯉꯥꯏꯁꯦ ꯂꯣꯏꯅ ꯌꯦꯡꯉꯨ ꯇꯨ, ꯐꯔꯛꯄꯒꯤ ꯁꯨꯃꯥꯏꯅ ꯇꯧꯕꯗ꯫ ꯑꯗꯨꯅ ꯄꯨꯔꯥ ꯑꯩꯈꯣꯏꯒꯤ ꯆꯞ ꯇꯤꯡꯕꯗꯣ ꯃꯁꯥꯁꯦ꯫ ꯄꯨꯔꯥ ꯃꯥꯏꯁꯦ ꯂꯣꯏꯅ ꯁ꯭ꯀꯤꯟꯁꯤꯒ ꯆꯤꯡꯁꯤꯜꯂꯛꯄꯗꯣ꯫ ꯂꯣꯏꯅ ꯀꯨꯔꯣꯟ ꯍꯣꯏ꯫ ꯄꯨꯄꯨꯗꯣ ꯆꯍꯤ ꯀꯌꯥꯃꯨꯛ ꯁꯨꯔꯒꯦ? ꯃꯥ ꯆꯍꯤ 80 ꯁꯨꯔꯦ꯫ 80 ꯐꯥꯗꯧꯕ ꯍꯟꯗꯛ꯫ ꯂꯛꯁꯃꯟ ꯂꯨꯋꯥꯡ, ꯍꯦꯟꯅ ꯅꯣꯏꯈ꯭ꯔꯦꯀꯣ ꯅꯪꯁꯦ ꯍꯥꯏ꯫ ꯅꯣꯏꯔꯤꯔꯥ ꯀꯪꯖꯜꯂꯤꯔꯥ? ꯈꯔꯅ ꯀꯪꯖꯜꯂꯤ ꯍꯥꯏ, ꯈꯔꯅ ꯅꯣꯏꯔꯦ ꯍꯥꯏ꯫ ꯃꯁꯥꯗꯗꯤ ꯀꯪꯖꯜꯂꯦ꯫ ꯑꯗꯨ ꯃꯥꯏꯁꯤꯗꯤ ꯑꯗꯨꯝ ꯅꯛꯁꯟꯅꯁꯨ ꯅꯝꯕꯒꯤꯅꯤꯗ꯫ ꯑꯗꯒꯤꯗꯤ ꯑꯗꯨꯝ ꯋꯥꯈꯜꯁꯨ ꯅꯨꯡꯉꯥꯏꯇꯕꯒꯤ ꯁꯝꯅꯥꯁꯨ ꯐꯖꯅ ꯍꯥꯠꯇ꯭ꯔꯦ, ꯀ꯭ꯔꯤꯝ ꯐꯖꯅ ꯇꯩꯗ꯭ꯔꯦ, ꯊꯕꯛꯇꯣ ꯆꯤꯜꯂꯦ, ꯑꯃꯃꯨꯛ ꯑꯃꯃꯨꯛ ꯂꯥꯛꯁꯜꯂꯛꯑꯦ, ꯊꯕꯛ ꯆꯤꯟꯕꯗꯣ꯫ ꯑꯗꯨꯅꯁꯨ ꯀꯦꯌꯔ ꯇꯧꯕ ꯑꯝꯇ ꯉꯝꯗ꯭ꯔꯦꯕ꯫ ꯇꯨꯝ ꯍꯦꯛ ꯍꯧꯒꯠꯂꯛꯄꯒ ꯁꯝꯁꯦ ꯑꯗꯨꯝ ꯉꯁꯥꯏ ꯀꯣꯛꯂꯨꯕꯗꯣ, ꯑꯗꯩ ꯑꯗꯨꯝ ꯐꯥꯖꯤꯟꯕꯗ ꯍꯧꯖꯤꯛꯇ ꯊꯕꯛ ꯂꯣꯏꯔꯦꯅ ꯐꯝꯃꯤꯁꯤꯅꯤ꯫ ꯑꯉꯥꯡꯅ ꯑꯉꯥꯡ ꯂꯥꯡꯕꯅꯦ, ꯑꯗꯩ ꯃꯤꯁꯦ ꯑꯗꯨꯝ ꯑꯃ ꯅꯠꯇ꯭ꯔ ꯑꯃ ꯂꯥꯛꯏꯅ ꯑꯗꯨꯝ ꯆꯥ ꯂꯣꯟꯕ ꯈꯣꯠꯄ, ꯄꯤꯕ ꯈꯣꯠꯄ ꯇꯧꯕꯗꯣ, ꯑꯗꯨꯅ ꯊꯕꯛ ꯆꯤꯜꯂꯦꯕ꯫ ꯀꯥ ꯍꯦꯟꯅ ꯅꯣꯏꯗꯦ ꯍꯥꯏ꯫ ꯍꯥꯟꯅꯗꯤ ꯌꯥꯝ ꯅꯣꯏꯔꯝꯃꯦ, ꯍꯧꯖꯤꯛꯀꯥꯟꯗꯤ ꯈꯔꯕꯨꯗꯤ ꯑꯗꯨꯝ ꯀꯪꯉꯕꯅꯦ꯫ ꯑꯗꯨ ꯃꯊꯛꯇ ꯀꯩꯅꯣ ꯇꯧꯗꯕꯗꯣ, ꯈꯪꯗꯦꯗ ꯀꯩ ꯍꯥꯏꯗꯣꯏꯅꯣ꯫ ꯅꯣꯏꯔꯁꯨ ꯐꯔꯦ, ꯀꯪꯉꯁꯨ ꯐꯔꯦ, ꯊꯤꯔꯁꯨ ꯐꯔꯦ, ꯑꯩ ꯑꯗꯨꯝ ꯑꯣꯏꯗꯣꯏꯅꯤ ꯅꯠꯇ꯭ꯔꯥ? ꯀꯩꯁꯨꯝ ꯈꯟꯗꯦꯗ ꯑꯗꯨꯒꯤꯗꯤ꯫ ꯊꯤꯕ ꯐꯖꯕ ꯍꯥꯏꯁꯤꯗꯤ ꯀꯩꯁꯨ ꯅꯠꯇꯦ꯫ ꯏꯁꯣꯔꯅ ꯈꯣꯡ ꯈꯨꯠ ꯇꯦꯛꯇꯅ, ꯃꯤꯠ ꯇꯥꯡꯍꯟꯗꯅ, ꯐꯖꯅ ꯃꯤ ꯑꯃ ꯁꯥꯕꯤꯔꯛꯏꯁꯦ ꯑꯁꯤꯅ ꯕꯦꯁꯅꯤ꯫ ꯑꯗꯨꯅ ꯋꯥꯔꯧꯕ ꯂꯩꯖꯗꯦ ꯑꯩ ꯏꯁꯣꯔꯗ꯫ ꯀ꯭ꯔꯤꯝ ꯇꯩꯗ꯭ꯔꯁꯨ ꯑꯗꯨꯝ ꯐꯖꯩꯗ ꯍꯥꯏ꯫ ꯐꯖꯗꯦꯗ꯫ ꯉꯟꯇꯥ ꯇꯨꯝꯃꯨꯗ꯭ꯔꯦ, ꯉꯟꯇꯥ ꯍꯧꯒꯠꯂꯃꯤꯅ꯫ ꯉꯟꯇꯥꯅ ꯇꯨꯝꯗ꯭ꯔꯣꯃꯤ, ꯆꯥꯛ ꯆꯥꯔꯦ, ꯋꯥꯔꯦ꯫ ꯋꯥꯔꯦ, ꯋꯥꯔꯦ, ꯋꯥꯔꯦ꯫ ꯂꯥꯡꯕꯅꯤ꯫ ꯚꯤꯗꯤꯑꯣꯁꯦ ꯊꯥꯡꯒꯠꯁꯤꯔꯥ ꯍꯥꯏꯅ, ꯀꯨꯏꯃꯟꯈ꯭ꯔꯦ ꯊꯥꯡꯒꯠꯇꯕ ꯍꯥꯏꯅ ꯈꯟꯕꯅꯦ꯫ ꯁꯛ ꯐꯖꯕ ꯉꯥꯛꯇ ꯃꯤ ꯅꯠꯇꯦ꯫ ꯍꯣꯏ, ꯑꯗꯨꯅꯦ꯫ ꯑꯊꯣꯏꯕꯤ ꯑꯩꯈꯣꯏꯁꯨ ꯂꯩꯇꯕ ꯌꯥꯄꯣꯠꯇꯦ, ꯅꯠꯇꯦ ꯅꯠꯇ꯭ꯔꯥ? ꯁꯛ ꯊꯤꯕ ꯑꯩꯈꯣꯏꯁꯨ ꯃꯊꯧ ꯇꯥꯏꯌꯦꯕ꯫ ꯑꯗꯨꯅꯦ꯫ ꯑꯁ, ꯑꯩꯈꯣꯏ ꯍꯨꯏꯁꯤꯅ ꯃꯔꯣꯜ ꯑꯃ ꯃꯤ ꯇꯤꯜꯂꯕꯅꯤꯅ, ꯈꯪꯕ꯭ꯔꯥ, ꯑꯩꯈꯣꯏꯒꯤ ꯍꯨꯏꯁꯦ ꯐꯥꯖꯤꯜꯂꯦꯕꯀꯣ꯫ ꯃꯥꯁꯦ ꯍꯥꯟꯅꯗꯩ ꯐꯥꯕ ꯇꯝꯕꯤꯗꯕꯒꯤꯅꯦ ꯌꯥꯝ ꯈꯣꯡꯕꯗꯣ ꯑꯣꯏꯕ꯫ ꯐꯖꯕ ꯍꯥꯏꯕꯅꯤ꯫ ꯍꯣꯏ, ꯍꯣꯏ, ꯑꯩ ꯈꯪꯉꯦ꯫ ꯅꯪꯅ ꯍꯥꯏꯔꯛꯏꯗꯣ ꯑꯩ ꯒ꯭ꯌꯥꯟ ꯇꯥꯏꯌꯦ꯫ ꯑꯩꯒꯤ ꯊꯤꯕꯅꯤꯅ ꯐꯖꯕ ꯄꯥꯝꯃꯦ ꯅꯪꯒꯨꯝꯕ ꯍꯥꯏ꯫ ꯐꯖꯕ ꯊꯤꯕꯤꯔꯣ, ꯊꯤꯕꯤꯔꯣ꯫ ꯑꯩꯗꯤ ꯍꯥꯏꯕꯗꯤ ꯅꯪꯁꯨ ꯐꯖꯩ ꯀꯩꯅꯣ꯫ ꯔꯤꯜ ꯑꯃ ꯂꯩꯗꯥꯏꯅꯦ, ꯑꯊꯤꯕ ꯅꯪ ꯂꯩꯔꯝꯕꯒꯤ ꯐꯖꯕ ꯑꯩ ꯂꯩꯔꯦ ꯍꯥꯏꯕꯗꯣ꯫ ꯍꯣꯏ, ꯍꯣꯏ, ꯍꯣꯏ꯫ ꯂꯩꯕꯅꯤ, ꯂꯩꯕꯅꯤ꯫ ꯍꯣꯏ, ꯆꯨꯝꯃꯤ꯫ ꯅꯪ ꯍꯥꯏꯗꯣ ꯆꯨꯝꯃꯤ, ꯆꯨꯝꯃꯤ꯫ ꯑꯊꯤꯕ ꯅꯪ ꯂꯩꯔꯝꯕꯒꯤ ꯐꯖꯕ ꯑꯩ ꯂꯩꯔꯝꯕꯗꯨ ꯅꯠꯇ꯭ꯔꯥ? ꯑꯗꯨ ꯇꯥꯔꯗꯤ, ꯑꯩꯗꯤ ꯅꯪꯒꯨꯝꯕꯤ ꯅꯨꯄꯤ ꯄꯥꯝꯃꯦ ꯍꯥꯏ꯫ ꯄꯥꯝꯕꯤꯔꯨꯅꯨ, ꯑꯩꯉꯣꯟꯗ ꯍꯦꯟꯅ ꯑꯐꯕ ꯊꯤꯕꯤꯔꯨꯔꯣ, ꯐꯤꯒꯔ ꯇꯥꯕꯤ ꯑꯃ ꯊꯤꯕꯤꯔꯨꯔꯣ, ꯂꯛꯁꯃꯟ ꯂꯨꯋꯥꯡ꯫ ꯅꯠꯇ꯭ꯔꯥ? ꯑꯗꯣ ꯃꯌꯥꯝ ꯂꯥꯏꯚ ꯂꯣꯏꯁꯤꯜꯂꯁꯦ꯫ ꯑꯩꯁꯨ ꯆꯥꯛ ꯆꯥꯅꯕ ꯇꯧꯔꯒꯦ, ꯊꯕꯛꯁꯦ ꯌꯥꯝꯃꯤ꯫ ꯑꯗꯨꯒ ꯐꯦꯡꯕꯒ ꯆꯥꯝꯕꯒ ꯑꯉꯥꯡ ꯃꯌꯥꯝꯁꯤꯒꯤ ꯆꯥꯛꯈꯥꯏꯔꯤꯕ ꯃꯌꯥꯝꯁꯦ ꯂꯣꯏꯁꯤꯜꯂꯅꯤ꯫ ꯑꯗꯨ ꯂꯣꯏꯔꯒ ꯇꯨꯝꯗꯣꯔꯕꯅꯤ꯫ ꯑꯗꯣ ꯑꯩ ꯌꯦꯡꯒꯦ, ꯚꯤꯗꯤꯑꯣꯁꯦ ꯌꯥꯝ ꯀꯨꯏꯔꯦ ꯊꯥꯡꯒꯠꯇꯕꯁꯨ, ꯑꯗꯣ ꯑꯗꯨꯝ ꯁꯪꯕ ꯃꯇꯝꯗ ꯑꯗꯨꯝ ꯂꯥꯏꯚ ꯂꯥꯛꯀꯦ, ꯑꯗꯨꯒ ꯚꯤꯗꯤꯑꯣ ꯋꯥꯔꯤ ꯁꯥꯟꯅꯁꯤ꯫ ꯚꯤꯗꯤꯑꯣꯁꯦ ꯑꯗꯨꯝ ꯊꯥꯡꯒꯠꯅꯕ ꯂꯦꯞꯇꯅꯕꯗꯣ ꯑꯩꯒꯤ ꯃꯊꯧ ꯇꯥꯕ ꯚꯤꯗꯤꯑꯣꯒꯨꯝꯕ ꯑꯗꯨꯝ ꯑꯩꯅ ꯀꯣꯂꯥꯕꯣꯔꯦꯁꯟꯒꯤ ꯂꯧꯈꯤꯕꯁꯤꯡꯗꯨꯗꯤ ꯊꯥꯡꯒꯠꯇꯕ ꯌꯥꯗꯕꯅꯤꯅ ꯍꯥꯟꯅ ꯅꯝꯍꯧꯕꯁꯤꯡꯗꯣ ꯑꯩ ꯑꯗꯨꯝ ꯁꯣꯔꯠꯇ ꯊꯥꯡꯒꯠꯂꯤꯅꯦꯕ ꯍꯧꯖꯤꯛ꯫ ꯑꯗꯨꯅ ꯑꯗꯨꯝ ꯊꯥꯡꯒꯠꯄ ꯉꯝꯅꯕ꯫ ꯀꯩꯒꯤ ꯅꯣꯛꯅꯤꯡꯉꯤꯅꯣ? ꯑꯩꯗꯤ ꯌꯥꯝ ꯅꯣꯛꯅꯤꯡꯉꯦ ꯇꯧꯔꯤꯁꯦ꯫ ꯀꯩꯒꯤ ꯅꯣꯛꯅꯤꯡꯉꯤꯅꯣ ꯍꯥꯏꯔꯛꯑꯣ꯫ ꯀꯩꯒꯤ ꯅꯣꯛꯅꯤꯡꯉꯤꯅꯣ? ꯀꯦꯂꯦꯟꯗꯨ ꯂꯣꯏꯔꯒ ꯑꯩ ꯊꯣꯛꯀꯦ ꯍꯥꯏꯔꯣ꯫ ꯅꯣꯛꯅꯤꯡꯉꯤꯗꯣ ꯀꯩꯒꯤꯅꯣ? ꯐꯤꯒꯔ ꯇꯥꯕꯤ ꯄꯥꯝꯃꯦ, ꯄꯨꯛꯆꯦꯜ ꯁꯦꯡꯕꯤ ꯄꯥꯝꯃꯦ, ꯄꯥꯝꯃꯦ꯫ ꯄꯨꯛꯆꯦꯜ ꯇꯥꯕꯤꯁꯨ ꯄꯥꯝꯃꯦ, ꯄꯨꯛꯆꯦꯜ ꯁꯦꯡꯕꯁꯨ꯫ ꯑꯩꯈꯣꯏꯗꯤ ꯐꯤꯒꯔꯁꯨ ꯇꯥꯖꯗꯦ, ꯄꯨꯛꯆꯦꯜꯁꯨ ꯁꯦꯡꯖꯗꯦ, ꯑꯗꯨꯅ ꯑꯐꯕ ꯊꯤꯔꯨꯔꯣ꯫ ꯅꯠꯇ꯭ꯔꯥ? ꯀꯦꯂꯦꯟ, ꯀꯩꯒꯤꯅꯣ ꯍꯥꯏꯔꯣ, ꯅꯪ ꯅꯣꯛꯏꯗꯣ ꯑꯝꯇ ꯍꯥꯏꯔꯣ꯫ ꯑꯝꯇ ꯍꯥꯏꯔꯣ꯫ ꯂꯛꯁꯃꯟꯒꯤ ꯋꯥꯗꯣ ꯍꯥꯏꯔꯣ꯫ ꯄꯛꯈ꯭ꯔꯦ ꯃꯌꯥꯗ꯫ ꯕꯨꯖꯤꯌꯥ ꯆꯥꯔꯣꯏ꯫ ꯕꯣꯔꯣ ꯑꯣꯏ ꯃꯥꯜꯂꯦ꯫ ꯕꯤꯁꯀꯨꯠꯀꯤ ꯑꯣꯏ ꯃꯥꯜꯂꯦ꯫ ꯍꯥ ꯍꯥ ꯍꯥꯏ꯫ ꯑꯗꯨꯗꯤ ꯐꯔꯦ ꯃꯌꯥꯝ, ꯃꯊꯪꯗ ꯑꯃꯨꯛ ꯐꯪꯅꯔꯁꯤ꯫ ꯉꯁꯤꯒꯤ ꯑꯣꯏꯅꯗꯤ ꯀꯥꯏꯅꯔꯁꯤ꯫ ꯑꯩ ꯑꯗꯨꯝ ꯁꯪꯕꯒ ꯀꯩꯅꯣ ꯇꯧꯕꯗ ꯑꯗꯨꯝ ꯆꯪꯉꯛꯀꯦ꯫ ꯚꯤꯗꯤꯑꯣꯁꯨ ꯍꯟꯗꯛ ꯈꯔꯅꯤꯗꯤ ꯊꯥꯡꯒꯠꯈꯤꯔꯣꯏ, ꯑꯗꯣ ꯑꯗꯨꯝ ꯌꯦꯡꯒꯦ꯫ ꯉꯝꯃꯗꯤ ꯍꯥꯟꯅꯒꯤ ꯅꯪꯒꯤ ꯚꯤꯗꯤꯑꯣ ꯂꯩꯗꯣ ꯊꯥꯡꯒꯠꯅꯤꯡꯗꯕ꯫ ꯑꯗꯣ ꯑꯗꯨꯝ ꯐꯪꯅꯁꯤ꯫ ꯑꯩ ꯑꯗꯨꯝ ꯁꯪ ꯁꯪꯕ ꯃꯇꯝꯗ ꯑꯗꯨꯝ ꯑꯩ ꯂꯥꯏꯚ ꯊꯥꯖꯔꯛꯀꯦ꯫ ꯃꯌꯥꯝꯁꯨ ꯑꯗꯨꯝ ꯆꯪꯕꯤꯔꯛꯑꯣ꯫ ꯉꯁꯤꯒꯤ ꯑꯣꯏꯅꯗꯤ ꯀꯥꯏꯅꯔꯁꯤ꯫ ꯃꯪ ꯐꯔꯁꯤ꯫ ꯐꯖ ꯐꯖꯅ ꯑꯍꯥꯎ ꯑꯍꯥꯎꯕ ꯍꯤꯟꯖꯥꯡ ꯆꯥꯔꯒ ꯅꯨꯡꯉꯥꯏ ꯅꯨꯡꯉꯥꯏꯕ ꯃꯪ ꯃꯪꯉꯒ ꯇꯨꯝꯃꯣꯕ ꯅꯠꯇ꯭ꯔꯥ? ꯉꯁꯤꯗꯤ ꯀꯣꯃꯦꯟ ꯇꯧꯔꯒ ꯃꯃꯥꯏꯗ ꯄꯥꯝꯃꯦ ꯀꯥꯏꯅ ꯍꯥꯏꯕꯗꯣ, ꯉꯁꯥꯏꯗꯩ ꯀꯣꯃꯦꯟ ꯇꯧꯔꯒ ꯃꯃꯩꯗ ꯄꯥꯝꯃꯦ ꯀꯥꯏ ꯍꯥꯏꯕꯗꯣ ꯑꯣꯏꯔꯦ꯫ Good night, sweet dreams, bye high, bye bye.